ꯃꯊꯪ ꯆꯍꯤꯗ ꯄꯥꯡꯊꯣꯛꯀꯗꯧꯔꯤꯕ ꯑꯩꯈꯣꯏꯒꯤ ꯑꯦꯁꯦꯝꯕ꯭ꯂꯤ ꯏꯂꯦꯛꯁꯟꯁꯤꯗꯗꯤ ꯑꯩꯈꯣꯏꯒꯤ ꯃꯁꯤꯗꯒꯤ ꯍꯥꯏꯕ ꯇꯥꯔꯦ, ꯃꯁꯤꯗꯒꯤ ꯍꯧꯅ ꯑꯩꯈꯣꯏꯒꯤ ꯑꯐꯕ ꯃꯇꯤꯛ ꯆꯥꯕ ꯃꯤꯍꯨꯠ ꯈꯜꯂꯒ ꯃꯌꯥꯝꯅ ꯊꯥꯒꯠꯄꯤꯔꯛꯑꯣ ꯍꯥꯏꯅꯁꯨ ꯑꯩꯈꯣꯏ ꯃꯌꯣꯜꯅꯁꯨ ꯍꯥꯏꯕꯤꯔꯛꯏ, ꯑꯃꯗꯤ ꯃꯌꯣꯜꯅ ꯆꯪꯁꯤꯜꯂꯛꯄ ꯈꯣꯡꯖꯪꯁꯤꯡꯗ ꯃꯤꯌꯥꯝꯅꯁꯨ ꯁꯧꯒꯠꯄꯤꯌꯨ ꯍꯥꯏꯅꯁꯨ ꯑꯩꯈꯣꯏ ꯊꯝꯂꯛꯂꯤ꯫ ꯑꯣꯖꯥ, ꯃꯁꯤ ꯍꯧꯖꯤꯛꯁꯦ ꯑꯩꯈꯣꯏꯅ ꯏꯂꯦꯛꯁꯟ ꯇꯧꯕ ꯃꯇꯝꯗ ꯃꯉꯣꯟꯗ ꯚꯣꯠꯁꯦ ꯄꯤꯔꯒꯗꯤ ꯑꯐꯕ ꯊꯕꯛ ꯇꯧꯔꯛꯀꯅꯤ ꯍꯥꯏꯅ ꯈꯜꯂꯒ ꯑꯦꯛꯁꯄꯦꯛꯇꯦꯁꯟ ꯇꯧꯔꯨꯔꯀꯥꯟꯗ ꯍꯌꯦꯡ ꯑꯣꯟꯅ ꯇꯩꯅꯕꯗ ꯇꯧꯔꯛꯄꯅꯁꯨ ꯑꯌꯥꯝꯕ ꯑꯣꯏꯔꯤ ꯍꯧꯖꯤꯛ ꯐꯥꯎꯒꯤ ꯑꯣꯏꯅꯗꯤ꯫ ꯑꯗꯨꯕꯨ ꯂꯥꯛꯀꯗꯧꯔꯤꯕ ꯃꯊꯪꯒꯤ ꯑꯦꯁꯦꯝꯕ꯭ꯂꯤ ꯏꯂꯦꯛꯁꯟꯁꯤꯗꯗꯤ ꯄ꯭ꯔꯖꯥ ꯃꯌꯥꯝꯅ ꯃꯤꯁꯛꯁꯤ ꯀꯔꯝꯕ ꯃꯤꯁꯛꯅꯣꯅ ꯃꯨꯟꯅ ꯑꯥꯏꯗꯦꯟꯇꯤꯐꯥꯏ ꯇꯧꯕꯤꯔꯕ ꯃꯇꯨꯡꯗ ꯃꯤꯍꯨꯠ ꯑꯣꯏꯅ ꯈꯟꯒꯠꯂꯒ ꯊꯥꯒꯠꯄꯤꯔꯛꯎ ꯍꯥꯏꯅꯁꯨ ꯑꯩꯈꯣꯏ ꯃꯌꯣꯜꯁꯨ ꯊꯝꯃꯦ꯫ ꯑꯣꯖꯥ, ꯃꯁꯤꯗ ꯂꯥꯛꯆꯅꯤꯡꯉꯤꯕ ꯄꯣꯏꯟꯁꯦ, ꯃꯁꯤꯅ ꯑꯩꯈꯣꯏꯒꯤ ꯑꯅꯧꯕ ꯑꯃ ꯈꯣꯡꯖ, ꯍꯥꯏꯗꯤ ꯑꯅꯧꯕ ꯁꯃꯥꯖ ꯑꯃ, ꯑꯑꯣꯟꯕ ꯑꯃ ꯄꯨꯔꯛꯄ ꯉꯝꯒꯗꯧꯔꯤꯕ꯭ꯔꯥ? ꯑꯩꯈꯣꯏꯅ ꯃꯇꯤꯛ ꯆꯥꯕ, ꯃꯁꯤꯅ ꯃꯉꯣꯟꯗ ꯑꯩꯈꯣꯏꯅ ꯑꯦꯛꯁꯄꯦꯛꯇꯦꯁꯟ ꯇꯧꯔꯤꯁꯦ ꯍꯌꯦꯡ ꯄ꯭ꯔꯖꯥꯒꯤꯗꯃꯛꯇ ꯊꯕꯛ ꯇꯧꯕꯤꯔꯛꯀꯅꯤ, ꯑꯐꯕꯔꯣꯝꯗ ꯊꯕꯛ ꯇꯧꯔꯛꯀꯅꯤ ꯍꯥꯏꯕꯒꯤꯗꯃꯛꯇ ꯑꯩꯈꯣꯏꯅ ꯊꯥꯒꯠꯈ꯭ꯔꯀꯥꯟꯗ ꯑꯣꯟꯅ ꯇꯩꯅꯕꯗ ꯂꯥꯛꯄꯅꯁꯨ ꯑꯌꯥꯝꯕꯁꯨ ꯑꯣꯏꯔꯤ꯫ ꯑꯗꯨꯕꯨ ꯃꯌꯣꯜꯅ ꯆꯪꯁꯤꯜꯂꯛꯏꯕ ꯈꯣꯡꯖꯪꯁꯤꯗꯁꯨ ꯁꯧꯒꯠꯄꯤꯌꯨ, ꯃꯌꯥꯝꯒꯤꯁꯨ ꯁꯔꯨꯛ ꯌꯥꯕꯤꯌꯨ ꯍꯥꯏꯅꯁꯨ ꯑꯩꯈꯣꯏ ꯊꯝꯂꯛꯂꯤ꯫ ꯑꯩꯈꯣꯏ ꯑꯐꯕ ꯃꯤꯍꯨꯠ ꯈꯜꯂꯁꯤ ꯍꯥꯏꯕꯗꯨꯅꯤ ꯃꯌꯣꯜꯅ ꯊꯝꯃꯛꯏꯕꯁꯦ꯫ ꯑꯣꯖꯥ, ꯃꯁꯤꯗ ꯒ꯭ꯌꯥꯟ ꯇꯥꯒꯗꯧꯔꯤꯕꯁꯤ ꯑꯩꯈꯣꯏ ꯄ꯭ꯔꯖꯥꯁꯤꯡꯁꯤ ꯀꯃꯥꯏꯅ ꯇꯧꯔꯒꯗꯤ ꯒ꯭ꯌꯥꯟ ꯇꯥꯍꯟꯒꯅꯤ? ꯏꯂꯦꯛꯁꯟ ꯃꯌꯥꯗ ꯍꯦꯛ ꯍꯦꯛ ꯀꯥꯎꯊꯣꯛꯄꯒꯨꯝ ꯑꯃꯨꯛ ꯑꯃꯨꯛ ꯍꯦꯛ ꯇꯧꯔꯤꯕꯁꯦ, ꯑꯣꯖꯥ, ꯃꯁꯤ ꯀꯃꯥꯏꯅ ꯌꯦꯡꯕꯤꯅꯤꯡꯉꯤ, ꯑꯣꯖꯥ? ꯑꯆꯨꯝꯃꯤ꯫ ꯑꯩꯈꯣꯏꯒꯤ ꯃꯌꯣꯟꯅ ꯂꯥꯎꯔꯛꯏꯕ ꯑꯗꯒꯤ ꯃꯌꯥꯝꯒꯤ ꯑꯩꯈꯣꯏꯒꯤ ꯃꯥꯒꯤ ꯈꯣꯜꯂꯥꯎ ꯃꯌꯥꯝꯒꯤ ꯃꯐꯝꯗ ꯊꯝꯃꯛꯏꯁꯦ ꯌꯥꯝ ꯆꯨꯝꯃꯦꯀꯣ꯫ ꯑꯩꯈꯣꯏ ꯏꯟꯗꯤꯌꯥꯒꯤ ꯃꯄꯨꯡ ꯐꯥꯕ ꯑꯩꯈꯣꯏ ꯁ꯭ꯇꯦꯠ ꯑꯃꯅꯤ꯫ ꯑꯗꯨꯅ ꯆꯍꯤ 5 5 ꯂꯩꯔꯒ ꯑꯩꯈꯣꯏꯒꯤ ꯑꯦꯁꯦꯝꯕ꯭ꯂꯤ ꯏꯂꯦꯛꯁꯟ ꯄꯥꯡꯊꯣꯛꯏꯀꯣ꯫ ꯑꯗꯣ ꯆꯍꯤ 18 ꯁꯨꯔꯕ ꯚꯥꯔꯠꯀꯤ ꯁꯤꯇꯤꯖꯟ ꯑꯣꯏꯔꯒ ꯚꯣꯠ ꯊꯥꯗꯕ ꯌꯥꯔꯦ꯫ ꯑꯗꯨꯒꯨꯝꯕ ꯚꯣꯠ ꯊꯥꯗ ꯌꯥꯕꯗꯒꯤ ꯑꯗꯨꯒꯤ ꯃꯇꯨꯡ ꯏꯟꯅ ꯚꯥꯔꯠ ꯁꯪꯕꯤꯙꯥꯟꯗ ꯑꯩꯈꯣꯏꯒꯤ ꯃꯁꯥꯒꯤ ꯆꯍꯤ 25 ꯁꯨꯔꯕ ꯑꯗꯨ ꯑꯣꯏꯔꯒꯗꯤ ꯃꯥꯁꯦ ꯃꯤꯔꯦꯞ ꯑꯃ ꯑꯣꯏꯅ ꯆꯣꯡꯊꯣꯛꯄꯒꯤ ꯂꯦꯞꯄ ꯌꯥꯔꯦꯕ ꯀꯣ꯫ ꯑꯗꯨꯒꯨꯝꯕ ꯃꯤꯔꯦꯞꯇ ꯂꯦꯞꯀꯗꯧꯔꯕ ꯑꯩꯈꯣꯏꯒꯤ ꯑꯣꯏꯔꯤꯕ ꯃꯤꯔꯦꯞꯇꯣ ꯀꯔꯝꯕ ꯃꯤꯔꯦꯞꯅꯣ ꯑꯩꯅ ꯍꯥꯏꯕꯗꯣ? ꯃꯥꯁꯦ ꯀꯃꯥꯏꯅ ꯍꯧꯔꯛꯏ? ꯂꯥꯏꯔꯤꯛ ꯂꯥꯏꯁꯨ ꯀꯌꯥꯝꯅ ꯍꯩ? ꯃꯩ ꯂꯩꯕꯥꯛ ꯅꯨꯡꯁꯤꯕꯅꯣ? ꯗꯦꯗꯤꯀꯦꯁꯟ ꯑꯣꯏꯕꯅ? ꯁꯤꯟꯁꯤꯌꯔꯤꯇꯤ ꯑꯣꯏꯕꯅꯣꯀꯣ? ꯑꯣꯅꯦꯁꯇꯤ ꯑꯣꯏꯕ ꯃꯌꯥꯝ ꯃꯣꯏꯗ ꯌꯦꯡꯕ ꯇꯥꯏꯌꯦꯕ ꯑꯩꯈꯣꯏ ꯃꯌꯥꯝꯗꯣ꯫ ꯁꯤꯗꯤ ꯑꯗꯨꯗ ꯃꯥꯅ, ꯑꯗꯒꯤ ꯃꯥꯅ ꯑꯩꯈꯣꯏ ꯃꯅꯤꯄꯨꯔꯗꯗꯤ ꯆꯨꯝꯃꯦ, ꯑꯩ ꯏꯁꯥꯒꯤ ꯆꯍꯤ 25 ꯁꯨꯔꯦ, ꯚꯥꯔꯠ ꯁꯪꯕꯤꯙꯥꯟꯅ ꯄꯤꯔꯣ, ꯑꯩꯒꯤ ꯏꯂꯦꯛꯁꯟ ꯀꯦꯟꯗꯤꯗꯦꯠ ꯑꯃ ꯆꯣꯡꯊꯣꯛꯄ ꯌꯥꯔꯦ, ꯂꯥꯏꯔꯤꯛ ꯃꯅꯥ ꯑꯃ ꯍꯩꯇ꯭ꯔꯁꯨ ꯌꯥꯔꯦ꯫ ꯑꯗ ꯑꯩ ꯂꯥꯏꯔꯤꯛ ꯍꯩꯇ꯭ꯔꯒꯁꯨ ꯑꯩꯒꯤ ꯂꯟ ꯊꯨꯝ ꯃꯌꯥꯝ ꯑꯃ ꯄꯥꯏꯗꯅ ꯑꯩ ꯇꯧꯗꯅ ꯑꯩ ꯀꯔꯣꯔꯄꯇꯤ ꯑꯣꯏꯔꯦ, ꯑꯩ ꯊꯣꯛꯑꯒꯦ, ꯑꯗꯨꯅ ꯑꯩ ꯃꯤ ꯂꯩꯕ ꯌꯥꯔꯅꯤ ꯍꯥꯏꯕ ꯑꯣꯏꯅ ꯂꯣꯏꯅ ꯊꯣꯛꯂꯛꯑꯦꯕ꯫ ꯑꯗ ꯁꯤꯒꯤ ꯃꯔꯛꯁꯤꯗ ꯑꯃꯨꯛꯁꯨ ꯃꯤꯌꯥꯝꯁꯤꯅ ꯑꯩꯈꯣꯏꯒꯤ ꯕꯤꯂꯣ ꯄꯣꯚꯔꯇꯤ ꯂꯥꯏꯟ ꯃꯈꯥꯗ, ꯂꯥꯏꯔꯕ ꯄꯟꯈꯩ ꯃꯈꯥꯗ ꯂꯣꯏꯅꯃꯛ ꯊꯝꯕꯅꯤ, ꯏꯌꯥꯟꯅ ꯊꯝꯕꯅꯦꯕ꯫ ꯍꯥ? ꯃꯥꯒꯤ ꯂꯣꯏ ꯐꯪꯐꯝ ꯊꯣꯛꯄ, ꯃꯥꯒꯤ ꯂꯣꯏꯅ ꯐꯪꯐꯝ ꯊꯣꯛꯄ ꯔꯥꯏꯠ ꯇꯨ, ꯑꯗꯒꯤ ꯐꯟꯗꯥꯃꯦꯟꯇꯦꯜ ꯔꯥꯏꯠ, ꯑꯗꯒꯤ ꯍ꯭ꯌꯨꯃꯦꯟ ꯔꯥꯏꯠ ꯃꯌꯥꯝ ꯀꯥꯡꯈꯣꯡ ꯆꯥꯏꯍꯜꯂꯒꯅꯤ꯫ ꯅꯤꯔꯒ ꯚꯤꯈꯥ ꯑꯗꯨꯝ ꯆꯥꯍꯜꯂꯒꯅꯤ꯫ ꯂꯂꯣꯟ ꯏꯇꯤꯛ ꯇꯧꯕꯁꯤ ꯃꯁꯥꯒꯤ ꯃꯔꯝꯗ ꯆꯠꯄ ꯌꯥꯍꯜꯂꯔꯣꯏ꯫ ꯂꯧꯕꯨꯛꯇ ꯀꯨꯝꯗꯅ ꯂꯧ ꯎ ꯌꯥꯔꯣꯏ, ꯅꯣꯡꯃꯩ ꯀꯥꯞꯁꯤꯜꯂꯛꯑꯅꯤ꯫ ꯍꯥ? ꯑꯗꯨꯃꯥꯏꯅ ꯀꯥꯡꯈꯣꯡ ꯆꯥꯏꯕ ꯑꯃ ꯑꯣꯏꯅ ꯊꯝꯕꯅꯦꯕ꯫ ꯑꯗ how to survive ꯍꯥꯏꯔꯒ ꯁꯨꯃꯥꯏꯅ ꯑꯩꯈꯣꯏꯒꯤ ꯁꯤ ꯆꯤꯟꯗꯒꯤ ꯆꯔꯨ ꯐꯨꯛꯄꯗꯣ ꯁꯦ꯫ ꯆꯥꯛꯈꯣꯝ ꯐꯨꯛ, ꯆꯥꯛ ꯐꯨꯛꯄꯁꯦ ꯁꯤꯐꯥꯎꯒꯤ ꯐꯤꯕꯝꯗꯒꯤ ꯍꯤꯡꯕꯒꯤ ꯐꯤꯕꯝꯗ ꯊꯝꯕꯅꯦꯕ꯫ ꯑꯗꯨꯃꯥꯏꯅ ꯃꯤꯆꯝ ꯄ꯭ꯔꯖꯥ ꯃꯌꯥꯝ ꯑꯗꯨꯃꯥꯏꯅ ꯑꯋꯥꯕꯒꯤ ꯄꯟꯈꯩ ꯃꯈꯥꯗ ꯂꯣꯏ ꯊꯝꯕ ꯀꯥꯟꯗ ꯚꯣꯠ ꯂꯦꯞꯇꯧꯔꯤꯕ ꯊꯣꯛꯏꯕ ꯃꯤꯁꯤꯡꯗꯨꯅ ꯑꯩꯈꯣꯏꯒꯤ ꯃꯜꯇꯤ ꯃꯤꯂꯤꯌꯅꯔ, ꯍꯥ? ꯍꯦꯛꯇ ꯂꯩꯕ ꯃꯁꯜ ꯄꯋꯥꯔ, ꯃꯅꯤ ꯄꯋꯥꯔ, ꯑꯗꯒꯤ ꯀꯜꯆꯔ ꯀꯣ, ꯂꯣꯏꯅ ꯌꯣꯝꯕ ꯃꯌꯥꯝ ꯑꯃ ꯑꯩꯒꯤ ꯑꯃ ꯑꯣꯏꯔꯒ ꯊꯣꯛꯂꯛꯑꯅꯦꯕ꯫ ꯊꯣꯛꯂꯛꯄ ꯃꯇꯝꯗꯨꯗꯒꯤ ꯃꯥꯅ ꯃꯇꯝꯗꯨꯗ ꯆꯥꯕ ꯐꯪꯗ꯭ꯔꯕ ꯃꯌꯥꯝ ꯄꯨꯝꯅꯃꯛꯇꯨ ꯄꯩꯁꯥ ꯄꯤꯔ ꯌꯥꯅꯤ꯫ ꯍꯥ? ꯇꯣꯛ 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 ꯄꯩꯁꯥ ꯄꯤꯔ ꯌꯥꯅꯤ, ꯂꯩꯔ ꯌꯥꯅꯤ, ꯇꯧ ꯌꯥꯅꯤ ꯍꯥꯏꯔꯒ ꯑꯗꯣꯝꯗ ꯚꯣꯠꯀꯤ ꯁꯨꯃꯥꯏꯅ ꯑꯩꯈꯣꯏ ꯆꯠꯊꯔꯛꯑꯦꯕ꯫ ꯏꯁꯦꯡ ꯁꯦꯡꯅ ꯍꯦꯜꯗꯤ ꯑꯣꯏꯕ ꯁꯣꯁꯥꯏꯇꯤ ꯑꯃ ꯑꯣꯏꯕ ꯀꯣ, ꯐꯖꯅ ꯑꯩꯈꯣꯏ ꯇꯤꯛ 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 ꯂꯥꯎꯗꯅ ꯃꯥꯒꯤ ꯔꯥꯏꯠ ꯃꯌꯥꯝ ꯐꯪꯐꯝ ꯊꯣꯛꯄ ꯂꯩꯔꯕ, ꯑꯩ ꯏꯂꯦꯛꯁꯟꯁꯤ ꯀꯔꯤꯅꯣ, ꯑꯗꯒꯤ ꯂꯦꯞꯇꯧꯔꯤꯕ ꯃꯤꯔꯦꯞ ꯑꯣꯏꯔꯤꯕꯁꯤꯅ ꯀꯅꯥꯅꯣ ꯍꯥꯏꯕꯁꯤ ꯚꯣꯇꯔ ꯑꯣꯏꯔꯤꯁꯤꯁꯨ ꯈꯪꯕ ꯉꯝꯃꯕ꯫ ꯑꯗꯨ ꯑꯣꯏꯔꯒꯗꯤ ꯑꯐꯕ ꯃꯤꯗꯨꯗ ꯚꯣꯠꯇꯨ ꯄꯤꯔꯒ ꯑꯩꯈꯣꯏꯒꯤ ꯄꯩꯁꯥ ꯁꯤꯀꯤ ꯑꯃ ꯂꯧꯗꯅ ꯑꯩꯈꯣꯏꯒꯤ ꯊꯥꯗꯔꯛꯀꯅꯦꯕ꯫ ꯑꯗꯨꯗꯤ ꯑꯩꯈꯣꯏꯒꯤ ꯍꯥꯏꯗꯤ ꯉꯔꯥꯡꯗ ꯈꯣꯡꯕꯥꯟ ꯏꯁꯤꯠꯇꯅ ꯂꯩꯔꯝꯕ, ꯆꯔꯨ ꯈꯣꯛ ꯐꯣꯏꯗꯅ ꯍꯤꯡꯉꯝꯕ, ꯁꯥꯏꯀꯜ ꯆꯤꯒꯣꯛꯄꯤ ꯑꯃ ꯇꯣꯡꯉꯒ ꯂꯩꯔꯝꯕ ꯃꯌꯥꯝꯗꯨꯅ ꯊꯤꯀꯥ ꯇꯧꯕꯗꯒꯤ ꯑꯃ ꯇꯧꯕꯗꯒꯤ ꯃꯜꯇꯤ ꯑꯗꯨꯒꯤ ꯀꯔꯣꯔꯄꯇꯤ ꯑꯣꯏꯔꯛꯄꯗꯒꯤ ꯚꯣꯠ ꯂꯦꯞꯄ ꯊꯣꯛꯂꯛꯑꯦ꯫ ꯑꯗꯨ ꯃꯤꯌꯥꯝꯁꯦ ꯀꯥꯔꯦ, ꯀꯥꯔꯀꯥꯟꯗꯗꯤ MLA ꯑꯃꯗ ꯄꯤꯔꯤꯕ ꯚꯥꯔꯠꯀꯤ ꯑꯩꯈꯣꯏ ꯁꯪꯕꯤꯙꯥꯟꯅ ꯄꯤꯔꯤꯕ ꯃꯥꯒꯤ ꯃꯊꯧ ꯃꯉꯝꯗꯣ ꯀꯩꯅꯣ ꯈꯪꯕ ꯉꯝꯗ꯭ꯔꯦ꯫ ꯃꯤꯌꯥꯝꯁꯦ ꯑꯩꯈꯣꯏ ꯂꯝꯂꯣꯟ ꯄꯣꯛ ꯀꯝꯃꯣꯗꯤꯇꯤꯅ ꯈꯜꯂꯒ ꯇꯧꯔꯛꯑꯦꯕ꯫ ꯑꯗꯨꯅ ꯅꯠꯇ꯭ꯔꯕ ꯍꯧꯖꯤꯛ ꯑꯩꯈꯣꯏ ꯃꯅꯤꯄꯨꯔꯗ ꯑꯗꯨꯛ ꯌꯥꯝꯅ ꯃꯣꯏ ꯂꯩ ꯂꯩꯅ, ꯃꯌꯥꯡ ꯃꯤꯍꯨꯠ ꯂꯩ ꯂꯩꯅ ꯏꯍꯥꯟ ꯑꯦꯛꯁ ꯃꯤꯅꯤꯁꯇꯔ ꯕꯤꯔꯦꯟꯒꯤ ꯃꯇꯝꯗꯒꯤ ꯃꯩ ꯍꯧꯔꯒ ꯆꯥꯛꯂꯦ, ꯀꯟꯕ ꯉꯝꯗ꯭ꯔꯦ꯫ BJP number 1, engine number 1, engine number 2 ꯂꯩꯔꯦ ꯃꯅꯤꯄꯨꯔꯗ, 1ꯅꯁꯨ ꯀꯟ ꯉꯝꯗ꯭ꯔꯦ꯫ ꯀꯥꯡꯈꯣꯡ ꯆꯥꯏ, ꯆꯍꯤ 3 ꯍꯦꯜꯂꯦ꯫ PR ꯑꯃꯨꯛ ꯊꯝꯃꯦ, ꯆꯍꯤ 3 ꯐꯥꯅ ꯆꯠ꯫ PRꯅꯁꯨ ꯗꯥꯏꯔꯦꯛ ꯁꯦꯟꯇꯔꯒꯤ ꯁꯥꯁꯟꯅꯤ, ꯑꯗꯨꯁꯨ ꯀꯟꯕ ꯉꯝꯗ꯭ꯔꯦ, ꯃꯅꯤꯄꯨꯔ ꯀꯟꯕ ꯉꯝꯗ꯭ꯔꯦ꯫ ꯑꯗꯨꯒꯤꯁꯨ ꯃꯃꯤꯡꯗꯒꯤ ꯑꯣꯏꯅ ꯗꯝꯃꯤ ꯂꯩꯉꯥꯛ ꯑꯃ ꯑꯃꯨꯛ ꯊꯝꯃꯦ꯫ ꯁꯤꯅꯁꯨ ꯃꯅꯤꯄꯨꯔꯁꯤ ꯑꯩꯈꯣꯏ ꯀꯩꯗꯧꯋꯦ ꯍꯥꯏꯕꯒꯤ ꯈꯪꯕ ꯉꯝꯗꯅ ꯂꯩꯔꯦ꯫ ꯑꯗꯨ ꯍꯧꯖꯤꯛ ꯚꯣꯇꯔ ꯑꯣꯏꯔꯤꯕ ꯃꯌꯥꯝꯁꯤꯅ ꯌꯦꯡꯉꯨ, ꯂꯥꯟꯅ ꯄꯤꯔꯨꯕ ꯅꯠꯇ꯭ꯔꯣ? ꯂꯥꯟꯅ ꯅꯪꯅ ꯚꯣꯠ ꯄꯩꯁꯥ ꯈꯔ ꯂꯧꯔꯀꯥꯟꯗ ꯂꯥꯟꯅ ꯑꯩꯒꯤ ꯃꯤꯍꯨꯠ ꯊꯥꯗꯕꯒꯤ ꯈꯜꯂꯨꯕꯗꯒꯤ ꯃꯤꯌꯥꯝꯒꯤ ꯃꯤꯍꯨꯠꯁꯤꯡꯗꯨꯅ ꯑꯩꯈꯣꯏꯕꯨ ꯉꯁꯤ ꯀꯥꯡꯍꯧ ꯉꯧꯔ ꯆꯥꯔꯛꯄꯅꯦꯕ꯫ ꯔꯥꯏꯠ ꯃꯌꯥꯝ ꯑꯃ ꯑꯩꯈꯣꯏ ꯃꯠꯇ ꯂꯩꯔꯛꯄꯅꯦꯕ꯫ ꯑꯗꯨꯅ ꯃꯌꯣꯟ ꯍꯥꯏꯔꯤꯗꯣ, ꯍꯧꯖꯤꯛ ꯌꯦꯡꯉꯣ, ꯃꯌꯣꯟ ꯍꯥꯏ, ꯍꯧꯖꯤꯛ ꯌꯦꯡꯉꯣ, ꯖꯤꯄꯦꯒꯤ ꯌꯧꯔꯛꯑꯦ꯫ ꯖꯤꯄꯦꯒꯤ ꯈꯨꯠꯊꯥꯡꯗ ꯂꯨꯄꯥ 10,000 10,000 ꯀꯥꯞꯄꯛꯑꯣꯅꯦ, ꯍꯥ? ꯏꯍꯥꯟ ꯍꯥꯟꯕꯗ ꯂꯨꯄꯥ ꯑꯩꯈꯣꯏꯁꯦ 500ꯗ 10,000 ꯊꯥꯗꯔꯝꯕꯗꯣ ꯂꯣꯏꯔꯦꯕ ꯍꯧꯖꯤꯛ꯫ ꯃꯧ 25, 20 ꯆꯠꯈ꯭ꯔꯕꯗ ꯂꯨꯄꯥ ꯂꯥꯈ 5 ꯄꯤ ꯍꯥꯏ ꯌꯥꯎꯔꯛꯑꯦ, ꯀꯩꯅꯣꯒꯤ ꯂꯥꯈ ꯊꯥꯗꯩ ꯍꯥꯏꯕ ꯇꯥꯔꯛꯑꯦꯕ꯫ ꯂꯣꯏꯅꯃꯛ ꯃꯣꯏꯅ ꯄꯩꯁꯥꯁꯤꯅ ꯃꯥꯅ ꯅꯣꯠ ꯆꯕꯨꯟꯁꯤꯅ ꯃꯤꯁꯦ ꯂꯩꯒꯦ ꯍꯥꯏꯕꯒꯤ ꯂꯣꯏꯅ ꯂꯩꯔꯛꯑꯦꯕ꯫ ꯑꯗꯣ ꯂꯥꯟ ꯂꯥꯟꯅ ꯑꯗꯨ ꯍꯧꯖꯤꯛ ꯌꯦꯡꯉꯨꯅꯦ, ꯏꯟꯇꯦꯟꯗꯤꯡ ꯑꯩꯈꯣꯏ ꯀꯦꯟꯗꯤꯗꯦꯠ ꯃꯌꯥꯝ ꯊꯣꯛꯂꯛ ꯍꯧꯔꯛꯏꯗꯣ, ꯃꯁꯥ ꯅꯥꯟꯅ ꯋꯥꯁꯀꯥ ꯂꯤꯠꯇꯅ ꯇꯧ, ꯑꯩꯗꯤ ꯑꯗꯨ ꯇꯧꯒꯅꯤ, ꯑꯗꯥ ꯇꯧꯒꯅꯤ ꯌꯦꯡꯉꯨ꯫ ꯃꯤꯌꯥꯝꯁꯤꯕꯨ ꯀꯩꯅꯣ? ꯃꯤꯌꯥꯝꯁꯤꯒꯤ ꯏꯁꯣꯔꯗ ꯍꯥꯟꯅ ꯈꯪꯒꯗꯕꯅꯦꯕ꯫ ꯑꯗꯨ ꯃꯤꯌꯥꯝꯁꯤ ꯀꯩꯁꯨ ꯅꯠꯇꯕ, ꯃꯣꯏ ꯇꯨꯃꯤꯠ ꯀꯥꯡꯅꯤ, ꯃꯣꯏꯗ ꯂꯩꯔ ꯌꯥꯒꯅꯤ ꯁꯦꯟꯅ꯫ ꯗ꯭ꯔꯒ ꯆꯥꯕꯗ ꯗ꯭ꯔꯒ ꯄꯤꯖꯒꯅꯤ, ꯃꯣꯕꯥꯏꯜ ꯐꯣꯟ ꯂꯩꯕ ꯌꯥꯕ ꯂꯩꯕꯤꯒꯅꯤ, ꯍꯥ? ꯌꯨ ꯄꯤꯊꯛ ꯄꯤꯊꯛꯀꯅꯤ, ꯃꯁꯥꯒꯤ ꯂꯨꯍꯣꯡꯕꯗ ꯄꯣꯠꯄꯥꯡ ꯄꯥꯡꯕ ꯌꯥꯕ ꯄꯥꯡꯅꯤ, ꯑꯎꯟꯄꯣꯠ ꯌꯥꯝ ꯂꯩꯕꯤꯒꯅꯤ꯫ ꯑꯗꯩ ꯑꯁꯤ ꯇꯧꯅꯤ, ꯁꯤ ꯇꯧꯅꯤ ꯍꯥꯏꯕꯔꯣꯝꯗ ꯂꯣꯏꯅ ꯑꯗꯨꯝꯕ ꯀꯦꯟꯗꯤꯗꯦꯠꯇꯨꯅ ꯑꯐꯕ ꯑꯣꯏꯕ ꯌꯥꯏꯅ ꯚꯣꯠ ꯊꯥꯗꯗꯣꯔꯤꯕ꯫ ꯑꯗꯨꯅꯗꯤ ꯃꯣꯏꯅ ꯀꯥꯔꯒꯗꯤ ꯂꯥꯜꯂꯣꯡ ꯄꯣꯠ ꯑꯣꯏꯅ ꯑꯩꯈꯣꯏꯁꯦ ꯂꯣꯏꯔꯅꯤ꯫ ꯏꯟꯗꯤꯌꯥꯟ ꯚꯥꯔꯠ ꯁꯪꯕꯤꯙꯥꯟꯅ ꯄꯤꯔꯤꯕ ꯃꯊꯧ ꯃꯉꯝ ꯀꯩꯅꯣ, ꯚꯥꯔꯠ ꯏꯟꯗꯤꯌꯥꯟ ꯀꯟꯁꯇꯤꯇ꯭ꯌꯨꯁꯟꯗꯤ ꯀꯩꯅꯣ ꯈꯪꯉꯛꯑꯔꯣꯏ꯫ ꯃꯤ ꯂꯂꯣꯟꯕꯒꯤ ꯑꯣꯏꯅ ꯎꯔꯛꯑꯅꯦꯕ꯫ ꯑꯗꯨꯅꯅꯤ ꯃꯔꯩꯕꯥꯛꯀꯤ ꯍꯧꯖꯤꯛ ꯉꯁꯤ ꯐꯥꯎꯔꯒꯅ ꯃꯔꯩꯕꯥꯛ ꯀꯥꯡꯈꯣꯡ ꯆꯥꯏꯗꯅ ꯃꯔꯝꯗꯝ ꯆꯠꯄ ꯉꯝꯗꯕ, ꯀꯥꯡꯂꯨꯞ ꯐꯨꯔꯨꯞ ꯑꯍꯨꯝ ꯊꯨꯒꯥꯏꯅ, ꯀꯥꯈꯥꯏꯅꯗꯅ, ꯑꯗꯩ ꯇꯦꯔꯣꯔꯤꯁ ꯃꯌꯥꯝ ꯈꯨꯜꯂꯤꯡꯗꯅ ꯗꯥꯡ ꯗꯥꯡꯅ ꯅꯨꯃꯤꯠ ꯈꯨꯗꯤꯡ ꯇꯧ ꯂꯩꯔꯤꯁꯦ꯫ ꯁꯤꯗꯤꯅꯤ ꯑꯩꯈꯣꯏꯅ ꯁꯤ ꯐꯪꯉꯤꯁꯦ꯫ ꯑꯗꯨꯅ ꯃꯌꯣꯟꯅ ꯍꯥꯏꯔꯛꯏꯕꯁꯤꯅꯤ꯫ ꯑꯗꯨꯅ ꯑꯩꯈꯣꯏ ꯚꯣꯇꯔ ꯑꯣꯏꯔꯤꯕ ꯑꯩꯈꯣꯏ ꯃꯌꯥꯝ ꯄꯨꯝꯅꯃꯛ ꯑꯩꯈꯣꯏ ꯋꯥꯈꯜ ꯇꯥꯔꯁꯤꯀꯣ꯫ ꯆꯥꯛ ꯆꯥꯔꯝꯗꯥꯏ ꯃꯇꯝꯗꯗꯤ ꯑꯍꯥꯎꯕ ꯄꯣꯠ ꯆꯥꯅꯤꯡꯉꯤꯀꯣ꯫ ꯐꯤ ꯁꯦꯠꯂꯝꯗꯥꯏꯗꯗꯤ ꯑꯐꯕ ꯐꯤ ꯁꯦꯠꯅꯤꯡꯉꯤꯀꯣ꯫ ꯑꯐꯕ ꯂꯝꯕꯤ ꯆꯠꯅꯤꯡꯉꯤꯀꯣ, ꯅꯠꯇ꯭ꯔꯥ? ꯑꯐꯕ ꯑꯐꯕ ꯍꯥꯏꯁꯦ ꯂꯣꯏ ꯍꯥꯏꯌꯦꯕꯀꯣ꯫ ꯑꯗꯣ ꯀꯔꯤꯒꯤꯗꯃꯛꯇ ꯑꯩꯈꯣꯏꯒꯤ ꯃꯤꯌꯥꯝꯒꯤ ꯂꯣ ꯃꯦꯀꯔ ꯑꯣꯏꯗꯧꯔꯕ, ꯂꯦꯖꯤꯁꯂꯦꯇꯔ ꯑꯣꯏꯗꯧꯔꯕ ꯈꯟꯕꯗꯤ ꯀꯔꯤꯒꯤꯗꯃꯛꯇ ꯑꯩꯈꯣꯏꯅ ꯑꯐꯕ ꯃꯤꯔꯦꯞ ꯈꯟꯕ ꯉꯝꯗ꯭ꯔꯤꯅꯣ, ꯀꯔꯤꯒꯤꯅꯣꯕ? ꯑꯗꯨꯅꯅꯤ, ꯑꯗꯣ ꯃꯌꯣꯟꯅ ꯍꯥꯏꯔꯤꯕ ꯄꯨꯝꯅꯃꯛ ꯃꯌꯥꯝꯁꯦ ꯑꯩꯈꯣꯏ ꯃꯅꯤꯄꯨꯔ ꯀꯟꯁꯤ, ꯃꯅꯤꯄꯨꯔ ꯀꯟꯁꯤ ꯃꯤꯌꯥꯝꯅ ꯀꯟꯗꯣꯏꯅꯤꯀꯣ꯫ ꯃꯤꯌꯥꯝꯅ ꯚꯣꯠ ꯊꯥꯗꯔꯒ ꯃꯣꯏꯒꯤ ꯃꯤꯌꯥꯝꯒꯤ ꯈꯟꯕꯗꯒꯤ ꯂꯩꯕꯥꯛ ꯉꯥꯛꯄꯗꯤ ꯂꯩꯕꯥꯛ ꯉꯥꯛꯄ ꯍꯥꯏꯗ ꯀꯥꯡꯈꯣꯡ ꯆꯥꯏꯔꯤꯅꯤꯀꯣ꯫ ꯁꯤ ꯈꯪꯉꯣꯕꯗꯣ꯫ ꯑꯗꯨ ꯈꯪꯉꯣꯕ꯫ ꯍꯧꯖꯤꯛ ꯃꯤ 60,000 ꯍꯦꯟꯅ ꯔꯤꯂꯤꯐ ꯀꯦꯝꯗ ꯃꯁꯥꯒꯤ ꯃꯔꯝꯗꯝꯗ ꯔꯤꯐ꯭ꯌꯨꯖꯤ ꯑꯣꯏꯅ ꯔꯤꯂꯤꯐ ꯀꯦꯝꯗ ꯈꯥꯡꯉ ꯂꯩꯔꯤꯑꯕ꯫ ꯅꯁꯥꯒꯤ ꯅꯔꯝꯗꯝ ꯅꯪ ꯆꯠꯄ ꯉꯝꯕ꯭ꯔꯣ ꯅꯣꯏꯕꯣ? ꯚꯣꯇꯔ ꯑꯣꯏꯔꯤꯕ ꯃꯌꯥꯝ ꯄꯨꯝꯅꯃꯛ, ꯍꯥ? ꯅꯁꯥꯒꯤ ꯅꯔꯝꯗꯝ ꯆꯠꯄ ꯉꯝꯕ꯭ꯔꯕ? ꯁꯤ ꯀꯅꯥ ꯊꯣꯛꯍꯜꯂꯤꯅꯣ ꯅꯣꯏ ꯈꯪꯉꯣꯕ꯫ ꯑꯩꯅ ꯍꯥꯏꯕ ꯅꯠꯇꯦ ꯑꯩ ꯍꯥꯏꯁꯦ, ꯀꯅꯥ ꯊꯣꯛꯍꯜꯂꯤꯅꯣ ꯍꯥꯏꯔꯣꯕ꯫ ꯑꯗꯨꯅ ꯃꯌꯣꯟꯅ ꯃꯌꯥꯝꯗ ꯑꯄꯤꯜ ꯇꯧꯔꯦ, ꯃꯌꯥꯝ ꯇꯧꯔꯦ, ꯃꯌꯥꯝ ꯄꯨꯝꯅꯃꯛꯁꯦ ꯑꯩꯈꯣꯏ ꯆꯥꯛ ꯆꯥꯔꯤ ꯑꯩꯈꯣꯏ ꯀꯣ, ꯐꯤ ꯁꯦꯠꯂꯤꯀꯣ, ꯏꯀꯥꯏꯀꯣ꯫ ꯑꯗꯣ ꯃꯁꯤꯒꯤ ꯇꯧꯔꯤꯕꯁꯦ ꯑꯩꯈꯣꯏ ꯈꯪꯉꯀꯥꯟꯗ ꯑꯩꯈꯣꯏꯅ ꯏꯁꯥꯒꯤ ꯃꯤꯍꯨꯠ ꯑꯣꯏꯗꯣꯔꯤꯕ ꯃꯌꯥꯝꯗꯨꯗꯤ ꯑꯩꯈꯣꯏ ꯏꯂꯦꯛꯁꯟꯁꯦ ꯀꯨꯏꯗ꯭ꯔꯦ, 27ꯗꯅꯤꯀꯣ꯫ ꯂꯥꯛꯇꯣꯏꯅꯤꯀꯣ꯫ ꯑꯗꯨꯗꯤ ꯇꯧꯗꯣꯏꯁꯤꯅ ꯑꯩꯈꯣꯏꯅ ꯈꯜꯍꯧꯔꯁꯦꯕ꯫ ꯑꯗꯨꯅ ꯑꯩ ꯑꯝꯇꯪ ꯍꯥꯏꯖꯔꯝꯒꯦ꯫ ꯂꯩꯀꯥꯏ ꯍꯥꯏꯕꯁꯤ ꯑꯆꯧꯕ ꯃꯤꯡꯁꯦꯜ ꯑꯃꯅꯤ ꯍꯥꯏꯀꯣ꯫ ꯂꯩꯀꯥꯏꯁꯦ ꯑꯗꯨ ꯃꯤꯡꯁꯦꯜ ꯑꯃꯅꯦꯕ꯫ ꯂꯩꯀꯥꯏꯗꯨ ꯂꯩꯔꯤꯕ ꯃꯤꯗꯣ ꯂꯩꯀꯥꯏꯗꯨꯒꯤ ꯃꯤꯡꯁꯦꯜ ꯃꯃꯤ ꯇꯥꯒꯅꯦꯕ꯫ ꯃꯥꯗꯤ ꯃꯤꯍꯥꯠꯄꯅꯤ, ꯃꯥ ꯑꯣꯏꯗꯕ ꯉꯥꯡꯕꯅꯤ, ꯃꯌꯨꯝ ꯊꯨꯒꯥꯏꯕꯅꯤ, ꯑꯗꯨ ꯇꯧꯕꯅꯤ ꯎꯅꯦꯕꯀꯣ꯫ ꯑꯗꯨꯅꯅꯦ, ꯀꯦꯟꯗ꯭ꯔꯗꯨꯒꯤ ꯃꯤꯌꯥꯝꯗꯨꯅ, ꯑꯦꯁꯦꯝꯕ꯭ꯂꯤ ꯀꯦꯟꯗ꯭ꯔꯗꯨꯒꯤ ꯃꯤꯌꯥꯝ ꯑꯃ ꯃꯤ ꯊꯣꯛꯂꯛꯄꯗꯣ ꯑꯆꯧꯕ ꯃꯤꯡꯁꯦꯜ ꯑꯣꯏꯔꯒꯅꯦ, ꯃꯥꯏ ꯃꯤꯡꯁꯦꯜꯗꯣ ꯀꯔꯤ ꯃꯃꯤ ꯇꯥꯒꯦ ꯌꯦꯡꯕꯤꯌꯣꯕ꯫ ꯑꯗꯣ ꯈꯪ ꯈꯪꯅ ꯃꯥꯅꯅꯦ, ꯃꯥꯗꯤ ꯃꯤꯍꯥꯠꯄꯅꯤ, ꯑꯗꯨ ꯇꯧꯕꯅꯤ, ꯑꯗꯨ ꯇꯧꯕꯅꯤ, ꯑꯗꯨ ꯗ꯭ꯔꯒ ꯂꯂꯣꯟꯕꯅꯤ, ꯑꯗꯨ ꯗ꯭ꯔꯒ ꯂꯂꯣꯟꯂ ꯀꯥꯈꯤꯕꯅꯤ, ꯆꯦꯡ ꯂꯂꯣꯟꯂ ꯀꯥꯈꯤꯕꯅꯤꯀꯣ ꯍꯥꯏꯔ ꯈꯪ ꯈꯪꯅ ꯄꯩꯁꯥ ꯄꯥꯏꯔꯦ ꯍꯥꯏꯔꯒꯅꯦ, ꯃꯔꯥꯟꯗꯣ ꯂꯣꯏ ꯀꯨꯞꯁꯤꯜꯂꯒ ꯄꯣꯠ ꯊꯥꯗꯔꯒꯗꯤ ꯅꯣꯏ ꯂꯂꯣꯟ ꯄꯣꯠ ꯆꯥꯗꯅ ꯂꯩꯔꯒ ꯃꯅꯤꯄꯨꯔ ꯇꯦꯔꯣꯔꯤꯁꯀꯤ ꯃꯈꯨꯠ ꯁꯤꯟꯅꯔꯒꯅꯦ, ꯀꯥꯡꯈꯣꯡ ꯆꯥꯏꯗꯣ ꯃꯥꯡꯅꯦꯕ꯫ ꯑꯗꯨꯅ ꯑꯩꯒꯤ ꯈꯟꯕ, ꯑꯩ ꯍꯥꯏꯕꯗꯤ ꯂꯩꯕꯥꯛꯀꯤ ꯈꯟꯕ, ꯃꯤꯌꯥꯝꯒꯤ ꯈꯟꯕ, ꯂꯩꯕꯥꯛ ꯉꯥꯛꯇ ꯃꯤꯌꯥꯝ ꯌꯥꯎꯕ, ꯆꯤꯡ ꯄꯥꯠ ꯇꯨꯔꯦꯟ ꯌꯥꯎꯕ, ꯎꯃꯪ ꯋꯥꯃꯪ ꯌꯥꯎꯕ, ꯁꯥ ꯎꯆꯦꯛ ꯌꯥꯎꯕ, ꯑꯗꯨꯕꯨ ꯂꯩꯉꯥꯛ ꯀꯧꯏ꯫ ꯂꯩꯉꯥꯛ ꯅꯣꯏ ꯂꯩꯉꯥꯛ ꯉꯥꯛꯄ ꯀꯧꯏꯅꯦ꯫ ꯂꯩꯉꯥꯛ ꯉꯥꯛꯄ ꯆꯤꯡ ꯄꯥꯠ ꯇꯨꯔꯦꯟ ꯃꯤꯌꯥꯝ ꯌꯥꯎꯔꯅꯣꯕ꯫ ꯍꯧꯖꯤꯛ ꯃꯤꯌꯥꯝ ꯌꯥꯎꯗꯕꯗꯤꯅꯤꯅꯦ ꯍꯧꯖꯤꯛ ꯑꯩꯈꯣꯏꯗ ꯇꯧꯔꯛꯏꯁꯦ꯫ ꯑꯗꯨꯅ ꯃꯌꯣꯟꯅ ꯍꯥꯏꯔꯤꯁꯦ ꯑꯆꯨꯝꯕꯅꯤ꯫ ꯂꯧꯁꯤ, ꯑꯩꯈꯣꯏ ꯑꯆꯨꯝꯕꯗꯤ ꯈꯨꯇꯨꯡ ꯏꯟꯁꯤ, ꯑꯔꯥꯟꯕꯗ ꯃꯤꯅ ꯆꯠꯀꯨꯝꯁꯤ꯫ ꯑꯩꯈꯣꯏ ꯅꯨꯡꯁꯤꯅꯁꯤ ꯑꯃꯠꯇ ꯑꯣꯏꯅ꯫ ꯑꯐꯣꯡꯕ ꯌꯦꯡꯅꯕ ꯈꯪꯉꯕꯅꯤꯅ, ꯑꯐꯣꯡꯕ ꯌꯦꯡꯅꯕꯁꯦ ꯃꯥꯏꯊꯤꯕ ꯄꯤꯕ ꯉꯝꯅꯕ ꯑꯆꯨꯝꯕꯅꯀꯣ, ꯑꯩꯈꯣꯏ ꯃꯤꯌꯥꯝ ꯑꯃꯠꯇ ꯄꯨꯟꯁꯤꯟꯁꯤ꯫ ꯏꯂꯦꯛꯁꯟꯗ ꯑꯩꯈꯣꯏ ꯀꯣ, ꯏꯂꯦꯛꯁꯟꯗ ꯑꯩꯈꯣꯏꯒꯤ ꯀꯔꯞꯁꯟꯒꯤꯗ ꯑꯗꯒꯤ ꯃꯤ ꯂꯩꯕꯒꯤ ꯑꯗꯨꯝ ꯂꯥꯡꯒꯗ ꯑꯩꯈꯣꯏ ꯊꯨꯔꯨꯒꯨꯝꯁꯤꯀꯣ꯫ ꯃꯁꯥꯒꯤ ꯑꯁꯦꯡꯕ ꯃꯤꯔꯦꯞ ꯑꯩꯈꯣꯏꯅ ꯈꯪꯒꯁꯤ, ꯈꯜꯂꯁꯤ ꯍꯥꯏꯕꯁꯤ ꯑꯩ ꯊꯝꯖꯒꯦ꯫ ꯊꯥꯒꯠꯆꯔꯤ ꯄꯥꯕꯨꯡ, ꯌꯥꯝꯅ ꯃꯔꯤꯛ ꯆꯨꯝꯕ ꯋꯥꯐꯝ ꯄꯥꯕꯨꯡ꯫ ꯑꯗꯨꯒ